ABK ꯕꯤꯁꯅꯨꯄꯨꯔꯅ ꯇꯧꯖꯔꯤꯕ ꯊꯕꯛꯁꯤꯡꯗ ꯕꯣꯔ ꯑꯣꯏꯍꯟꯕꯤꯌꯨ ꯍꯥꯏꯗꯨꯅ ꯏꯃꯥ ꯏꯕꯦꯟꯃꯗ ꯈꯨꯔꯨꯝꯖꯔꯤ꯫ ꯄꯨꯝꯅꯃꯛ ꯂꯦꯡꯁꯤꯜꯂꯤꯕ ꯄꯨꯝꯅꯃꯛꯄꯨ ꯑꯩ ꯅꯃꯁ꯭ꯇꯦ ꯇꯧꯖꯔꯤ꯫ ꯂꯥꯏꯗ ꯂꯦꯡꯁꯤꯜꯂꯤꯕꯁꯤꯡꯒꯤ ꯃꯅꯨꯡꯗ ꯈ꯭ꯋꯥꯏꯗꯒꯤ ꯃꯔꯨ ꯑꯣꯏꯕꯁꯤ ꯀꯔꯤꯅꯣ? ꯁꯤ ꯍꯥꯟꯅ ꯑꯝꯇ, ꯃꯤꯑꯣꯏꯕ ꯑꯩꯈꯣꯏꯅ ꯈ꯭ꯋꯥꯏꯗꯒꯤ ꯀꯤꯕꯁꯤ ꯀꯔꯤꯅꯣ? ꯄꯩꯁꯥ ꯂꯩꯇꯕꯕꯨꯔꯥ? ꯀꯔꯤ ꯇꯧꯕꯕꯨꯅꯣ ꯑꯩꯈꯣꯏ ꯈ꯭ꯋꯥꯏ ꯀꯤꯕꯁꯤ? ꯁꯤꯕꯅꯤ꯫ ꯁꯤꯕꯁꯤꯅꯃꯛ ꯀꯤꯔꯦ ꯑꯩꯈꯣꯏ꯫ ꯃꯤꯑꯣꯏꯕ ꯍꯥꯏꯕ ꯑꯩꯈꯣꯏꯁꯦ ꯁꯤꯅꯤ, ꯅꯨꯃꯤꯠ ꯄꯨꯝꯅꯃꯛꯇ ꯁꯤꯕꯕꯨ ꯀꯤꯕ ꯍꯦꯟꯕ ꯂꯩꯇꯦ꯫ ꯁꯤꯕꯨ ꯁꯤꯗ꯭ꯔꯕꯗꯤ ꯂꯣꯏꯅ ꯑꯐꯕꯁꯨ ꯐꯠꯇꯕꯁꯨ ꯅꯨꯡꯉꯥꯏꯕꯁꯨ ꯑꯋꯥꯕꯁꯨ ꯀꯔꯤ ꯁꯤꯔꯗꯤ ꯂꯣꯏꯔꯦ꯫ ꯑꯗ ꯍꯛꯆꯥꯡꯁꯤ ꯐꯅ ꯊꯝꯕ, ꯍꯛꯆꯥꯡ ꯐꯅ ꯊꯝꯕ, ꯁꯤꯗꯅꯕ ꯍꯣꯠꯅꯕ, ꯍꯦꯜꯊ, ꯃꯁꯤ ꯈ꯭ꯋꯥꯏꯗꯒꯤ ꯗꯔꯀꯥꯔ ꯑꯣꯏ꯫ ꯑꯗꯨꯗꯤ ꯁꯤꯗꯅꯕꯗꯤ ꯀꯩꯗꯧ ꯇꯥꯏ? ꯍꯛꯆꯥꯡ ꯅꯥꯍꯟꯗꯕ ꯇꯥꯏ, ꯍꯛꯆꯥꯡ ꯐꯍꯟꯕ ꯇꯥꯏ, ꯐꯤꯠ ꯑꯣꯏꯍꯟꯕ ꯇꯥꯏ ꯍꯛꯆꯥꯡꯁꯦ꯫ ꯑꯩ ꯆꯨꯝꯅ ꯔꯦꯐꯔꯦꯟꯁ ꯑꯃꯇꯪ, ꯑꯩ ꯍꯧꯖꯤꯛ 99 ꯏꯌꯥꯔꯁ ꯁꯨꯔꯦ, 89, 89 ꯏꯌꯥꯔꯁ, 98ꯅꯤ ꯑꯩ ꯍꯧꯖꯤꯛꯁꯦ꯫ ꯑꯗꯨꯗꯤ ꯑꯩꯍꯥꯛꯅ ꯁꯤꯐꯧ ꯁꯤꯅꯤꯡꯗ꯭ꯔꯤꯅꯦ꯫ ꯑꯩ ꯁꯤꯅꯤꯡꯗꯦꯕ꯫ ꯑꯗꯨꯗꯤ ꯀꯩꯗꯧ ꯇꯥꯏ? ꯑꯩ ꯄ꯭ꯔꯀꯥꯁ ꯇꯧ ꯇꯥꯏ꯫ ꯑꯩ ꯑꯍꯤꯡ ꯄꯨꯡ 3ꯗ ꯍꯧꯒꯠꯂꯦ꯫ ꯐꯖꯅ ꯏꯁꯤꯡ ꯑꯁꯥꯕ ꯇꯧꯔꯒ ꯔꯨꯝ ꯁꯥ ꯂꯣꯏ ꯂꯨꯖꯊꯣꯛꯑꯦ꯫ ꯕꯥꯠꯔꯨꯝ ꯆꯪꯉꯒ ꯍꯛꯆꯥꯡ ꯁꯦꯡꯗꯣꯛꯑꯦ꯫ ꯏꯁꯣꯔ ꯈꯣꯏꯔꯝꯃꯦ꯫ ꯏꯁꯣꯔ ꯚꯛꯇꯤ ꯇꯧꯕ ꯂꯣꯏꯔꯒ ꯑꯩ ꯌꯣꯒ ꯇꯧꯔꯦ꯫ ꯀꯩꯗꯧꯅꯣ? ꯁꯤꯗꯅꯕꯅꯤꯀꯣ, ꯍꯛꯆꯥꯡ ꯐꯅꯕꯒꯤ꯫ ꯌꯣꯒꯁꯤ ꯑꯌꯨꯛ ꯄꯨꯡ 3:30, 4:30ꯗꯩ ꯍꯧꯔꯦ꯫ 4:30ꯗꯩꯅ 8:30 ꯐꯥꯎꯕ ꯉꯁꯥꯏ ꯌꯣꯒ ꯇꯧꯔꯒ ꯂꯥꯛꯑꯦ꯫ ꯑꯃꯅ 3 ꯁ꯭ꯇꯣꯔꯤ ꯕꯤꯜꯗꯤꯡ ꯑꯩꯒ ꯂꯩꯖꯔꯤꯗꯣ ꯁ꯭ꯇꯦꯞꯁꯦ ꯗꯪ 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 ꯀꯥꯈꯠꯂꯒ ꯑꯃꯨꯛ ꯀꯨꯝꯊꯕ꯫ ꯍꯧꯒꯠ ꯄ꯭ꯂꯦꯠꯐꯣꯝꯗ ꯇꯧꯔꯤꯕꯁꯤꯒ ꯄꯨꯁ ꯇꯧꯕꯁꯤꯒ ꯁ꯭ꯇꯦꯞꯇ ꯆꯠꯈꯠꯄꯒꯁꯨ ꯃꯥꯟꯅꯗꯦ꯫ ꯈꯨꯎꯗ ꯅꯥꯔꯛꯇꯅꯕ, ꯈ꯭ꯋꯥꯡꯗ ꯅꯥꯔꯛꯇꯅꯕ, ꯈ꯭ꯋꯥꯡ ꯀꯣꯟꯗꯅꯕ, ꯁꯨꯃꯥꯏꯅ ꯀꯣꯟꯁꯤꯟ, ꯁꯨꯃꯥꯏꯅ ꯀꯣꯟꯁꯤꯟꯈ꯭ꯔꯗꯤ ꯇꯧꯕ ꯌꯥꯗ꯭ꯔꯦ꯫ ꯇꯣ ꯑꯗꯨꯅꯗꯤ ꯃꯗꯨ ꯀꯩꯗꯧ ꯇꯥꯏ ꯍꯥꯏ, ꯅꯨꯡꯇꯤꯒꯤ ꯑꯆꯧꯕ ꯒ꯭ꯂꯥꯁ ꯑꯃꯗ ꯀꯔꯤꯝꯇ ꯆꯥꯗ꯭ꯔꯤꯉꯩꯗ, ꯌꯣꯒꯁꯤ ꯂꯣꯏꯔꯛꯄꯗ ꯀꯔꯤꯝꯐꯥꯎ ꯆꯥꯗ꯭ꯔꯤꯉꯩꯗ ꯍꯅꯤꯁꯤꯒ ꯑꯩꯈꯣꯏ ꯆꯝꯄ꯭ꯔꯥ ꯃꯍꯤꯁꯤꯒ ꯊꯝꯃꯒ ꯀꯔꯤꯝꯇ ꯑꯇꯩ ꯑꯌꯨꯛꯀꯤ ꯇꯥꯗ꯭ꯔꯤꯉꯩꯗ ꯃꯗꯨꯃ ꯊꯛꯑꯦꯕ꯫ ꯀꯩꯗꯧꯅꯣ ꯁꯤꯗꯅꯕꯅꯤꯀꯣ, ꯁꯤꯅꯤꯡꯗꯗꯅ ꯊꯛꯏꯅꯦ ꯑꯩ ꯊꯛꯏ꯫ ꯑꯗꯒꯤ ꯑꯗꯨ ꯊꯛꯆꯤꯟꯕ ꯂꯣꯏꯔ ꯃꯇꯨꯡꯗ ꯕ꯭ꯔꯦꯛꯐꯥꯁꯄꯨ ꯇꯧꯔꯁꯨ ꯑꯆꯝꯕ ꯉꯥꯛꯇ ꯆꯥꯕ, ꯑꯩꯒꯤ ꯍꯛꯆꯥꯡꯁꯤꯒꯤ꯫ ꯑꯗꯨꯅ ꯍꯅꯤ ꯍꯥꯏꯕ ꯄꯣꯠꯁꯦ ꯑꯩꯅ ꯈꯨꯗꯝ ꯈꯔ ꯍꯥꯏꯖꯔꯤꯕꯗꯤ, ꯍꯅꯤꯅ ꯁꯤꯕ ꯀꯤꯔꯤꯕ ꯍꯅꯤ ꯊꯛꯎ, ꯆꯝꯄ꯭ꯔꯥꯒ ꯊꯛꯎ꯫ ꯑꯗꯨꯗꯤ ꯁꯤ ꯄ꯭ꯔꯣꯁꯦꯁꯤꯡꯒꯤ ꯃꯔꯝꯗ, ꯑꯗꯨꯒ ꯄ꯭ꯔꯗꯛꯁꯟꯒꯤ ꯃꯔꯝꯗ ꯂꯣꯏꯅ ꯑꯦꯛꯁꯄꯥꯔꯠꯅ ꯍꯥꯏꯈ꯭ꯔꯦ꯫ ꯑꯩꯅ ꯑꯃꯨꯛ ꯍꯥꯏꯔꯨꯗꯨꯅ ꯀꯥꯟꯅꯔꯣꯏ꯫ ꯃꯗꯨꯗꯤ ꯑꯩꯈꯣꯏꯒꯤ ꯐꯦꯗꯔꯦꯁꯟꯒꯤ ꯄ꯭ꯔꯁꯤꯗꯦꯟꯠꯅꯁꯨ ꯐꯖꯅ ꯍꯥꯏꯈ꯭ꯔꯦ, ꯇꯦꯟꯅ ꯇꯦꯟꯅ꯫ ꯑꯇꯩ ꯑꯇꯩ ꯍꯅꯤꯁꯤꯗ ꯃꯒꯨꯟ ꯄ꯭ꯔꯣꯁꯦꯁꯤꯡꯒꯤ ꯃꯇꯝꯗ ꯑꯩꯈꯣꯏꯅ ꯂꯧꯅꯅꯕꯗ ꯂꯩꯗꯒꯤ ꯂꯧꯔꯛꯄꯗꯨꯒ, ꯑꯗꯨ ꯅꯥꯄꯤꯁꯤꯡꯅ ꯑꯩꯈꯣꯏꯒꯤ ꯂꯣꯛꯇꯥꯛꯀꯤ ꯃꯌꯥꯗ ꯂꯩꯕꯗꯒꯤ ꯂꯧꯔꯛꯄ ꯑꯅꯤꯗꯨꯒꯤ ꯍꯅꯤꯗꯨꯁꯨ ꯍꯥꯎꯕ ꯈꯦꯠꯅꯩ ꯍꯥꯏꯗꯅ ꯎꯈ꯭ꯔꯨꯜꯒꯤ ꯍꯥꯏꯈ꯭ꯔꯤꯕꯅꯤ꯫ ꯃꯔꯝ ꯑꯗꯨꯅ ꯑꯩ ꯀꯩꯗꯧꯅꯕꯒꯤꯅꯣ ꯅꯣꯏꯅ ꯈꯣꯏꯔꯣꯏꯗꯣ ꯍꯥꯏꯔꯒꯗꯤ, ꯁꯤꯗꯅꯕꯅꯤ, ꯁꯤꯗꯅꯕꯒꯤꯅꯤ ꯍꯥꯏꯕꯁꯤꯃ ꯍꯥꯏꯕꯤꯌꯨ꯫ ꯑꯃꯅ ꯉꯁꯥꯏꯒꯤ ꯈꯤꯇꯪ ꯑꯩꯅ ꯄꯟꯅꯤꯡꯕꯁꯤ ꯁꯦꯟꯗꯣꯏꯒꯤ ꯃꯔꯝꯗ, ꯑꯗꯒꯤ ꯍꯧꯖꯤꯛ ꯑꯦꯒ꯭ꯔꯤꯀꯜꯆꯔ ꯑꯦꯟ ꯑꯦꯂꯥꯏꯠꯇ ꯊꯥꯗꯕꯗ ꯃꯣꯏꯅ ꯄ꯭ꯔꯃꯥꯟꯕꯨ ꯈꯣꯏ ꯀꯨ ꯑꯃꯗ ꯍꯧꯖꯤꯛ ꯂꯨꯄꯥ 3,000 ꯄꯤꯔꯦꯕ꯫ ꯆꯨꯝꯃꯤꯀꯣ? 3,000꯫ 3,000ꯁꯦ 10 ꯂꯩꯕ ꯇꯥꯔꯕꯗꯤ ꯀꯌꯥꯅꯣ? 30,000ꯅꯦꯕ꯫ 30,000ꯗꯨꯒꯤ 70%ꯅ ꯁꯕꯁꯤꯗꯤ ꯑꯣꯏꯅ ꯃꯣꯏꯅ ꯄꯨꯊꯣꯛꯀꯗꯧꯔꯤꯁꯤ 30% ꯍꯥꯏꯇꯥꯔꯗꯤ ꯂꯨꯄꯥ 1,000ꯗꯤ ꯑꯣꯏꯔꯅꯦꯕ꯫ ꯀꯣꯝꯃꯦꯕ꯫ 50 ꯇꯧꯔꯛꯄ ꯇꯥꯔꯕꯗꯤ ꯂꯥꯈ 1.5ꯅꯤ꯫ ꯂꯥꯈ 1.5ꯗꯨꯒꯤ 70%ꯁꯤꯅ ꯐ꯭ꯔꯤ ꯑꯣꯏꯈ꯭ꯔꯒ 30%ꯅ ꯑꯃꯨꯛꯁꯨ ꯅꯈꯣꯏꯕꯨ 4% ꯏꯟꯇꯔꯦꯁ ꯑꯣꯏꯔꯒ 3% ꯁꯕꯁꯤꯗꯤ ꯂꯩꯔꯤ ꯍꯥꯏꯈ꯭ꯔꯦ꯫ ꯃꯗꯨꯒꯤ ꯃꯇꯥꯡꯗꯗꯤ ꯑꯩ ꯁꯟꯗꯣꯛꯅ ꯍꯥꯏꯔꯔꯣꯏ꯫ ꯅꯣꯏꯁꯨ ꯇꯥꯔꯦ, ꯑꯩꯁꯨ ꯇꯥꯔꯦ, ꯇꯥꯔꯒ ꯈꯪꯕꯅꯤ꯫ ꯑꯗꯨꯅ ꯑꯩꯈꯣꯏ ꯈ꯭ꯋꯥꯏꯗꯒꯤ ꯃꯔꯨꯑꯣꯏꯕꯁꯦ ꯑꯩꯈꯣꯏ ꯏꯟꯇꯔꯦꯁꯇ ꯄꯤꯛꯑꯦ, ꯑꯃꯗ ꯄꯤꯛꯑꯦ, ꯄꯩꯁꯥꯒꯤꯕꯨꯗꯤ ꯅꯣ ꯄ꯭ꯔꯣꯕ꯭ꯂꯦꯝ꯫ ꯁꯣ ꯃꯦꯅꯤ ꯕꯦꯡ, ꯉꯁꯥꯏ ꯍꯥꯏꯈ꯭ꯔꯦ, ꯕꯦꯡ ꯃꯐꯝ ꯌꯥꯝꯈ꯭ꯔꯦ꯫ ꯕꯦꯡꯗ ꯄꯩꯁꯥ ꯋꯥꯠꯄ ꯂꯩꯇꯦꯕ꯫ ꯄꯩꯁꯥ ꯋꯥꯠꯂꯤꯗꯤ ꯀꯔꯤꯒꯤꯅꯣ? ꯂꯧꯈ꯭ꯔ ꯁꯤꯡꯅꯤ ꯈꯪꯗꯕ, ꯔꯤꯄꯦꯃꯦꯟ ꯇꯧꯗꯕ꯫ ꯃꯁꯤ ꯋꯥꯈꯜ ꯑꯃ ꯊꯥꯗꯣꯛꯑꯣ꯫ ꯈꯖꯤꯛꯇꯪ ꯍꯧꯖꯤꯛꯇꯤ ꯄ꯭ꯔꯥꯏꯝ ꯃꯤꯅꯤꯁꯇꯔꯅ ꯃꯈꯜ ꯃꯈꯜꯒꯤ ꯉꯁꯥꯏ ꯀ꯭ꯔꯦꯗꯤꯠ ꯀꯥꯔꯗ, ꯀꯤꯁꯥꯟ ꯀ꯭ꯔꯦꯗꯤꯠ ꯀꯥꯔꯗ ꯂꯣꯝꯅ ꯍꯥꯏꯈ꯭ꯔꯦ꯫ ꯄ꯭ꯔꯥꯏꯝ ꯃꯤꯅꯤꯁꯇꯔꯅ ꯄꯤꯊꯔꯤꯁꯤꯗꯤ ꯂꯦꯝꯅ ꯂꯥꯈ 3 ꯐꯪꯕ ꯌꯥꯕ, 5 ꯐꯪꯕ ꯌꯥꯕ, ꯑꯗꯒꯤ ꯅꯪ ꯍꯌꯦꯡ ꯁꯤꯔꯒ ꯐꯪꯕ ꯂꯥꯏꯐ ꯏꯟꯁꯨꯔꯦꯟꯁ ꯀꯩꯀꯩ ꯂꯣꯏ ꯀꯥꯟꯅꯕ ꯍꯥꯏꯈ꯭ꯔꯦꯕ꯫ ꯄꯤꯔꯒꯦ ꯉꯥꯛꯇꯅꯦꯕ꯫ ꯇꯧꯔꯤꯗꯣ ꯈꯤꯇꯪ ꯂꯧꯕꯗꯣ, ꯑꯍꯥꯟꯕ ꯂꯧꯕꯗꯨꯗ ꯁꯤꯡꯉꯣꯏꯗꯧ ꯍꯣꯠꯅꯔꯗꯤ ꯀꯗꯥꯏꯗ ꯎꯄꯨ 50 ꯂꯩ ꯌꯥꯔꯅꯤ? ꯎꯄꯨ 50ꯗꯨ ꯊꯝꯈ꯭ꯔꯗꯤ, ꯄꯥꯠ ꯃꯄꯥꯟꯗ ꯂꯩꯕ ꯀꯥꯡꯕꯨꯗ ꯊꯝꯈ꯭ꯔꯗꯤ, ꯃꯗꯩ ꯄ꯭ꯔꯗꯛꯁꯟ ꯄꯨꯔꯛꯄ ꯀꯥꯟꯗ ꯀꯌꯥꯝ ꯌꯥꯝꯒꯅꯤ? ꯃꯔꯝ ꯑꯗꯨꯅ ꯎꯄꯨ 10ꯗꯩ ꯇꯥꯗꯅ ꯂꯩꯔꯣ꯫ ꯄꯩꯁꯥꯁꯨ ꯑꯗꯨꯝ ꯅꯕꯥꯔꯗꯅ ꯑꯗꯨꯝ ꯄꯤꯒꯅꯤ, ꯕꯦꯡꯅ ꯄꯤꯒꯅꯤ, ꯄꯩꯁꯥ ꯋꯥꯠꯄ ꯂꯩꯇꯦ꯫ Thank you.